ꯗꯤꯁꯦꯝꯕꯔꯒꯤ ꯇꯥꯡ 21 ꯃꯅꯤꯄꯨꯔ ꯃꯤꯌꯥꯝꯅ ꯀꯥꯎꯕ ꯉꯝꯂꯔꯣꯏꯗꯕ ꯅꯨꯃꯤꯠ ꯑꯃꯅꯤ꯫ ꯑꯗꯨꯕꯨ ꯅꯨꯃꯤꯠ ꯑꯗꯨꯗ ꯂꯩꯈꯤꯗ꯭ꯔꯕꯁꯤꯡꯒꯤ ꯃꯔꯛꯇ ꯗꯣꯂꯤꯒꯤ ꯏꯃꯨꯡꯗ ꯀꯔꯤ ꯐꯤꯕꯝꯗ ꯂꯩꯔꯤꯕꯒꯦ ꯍꯥꯏꯕꯗꯨ ꯇꯣꯝ ꯇꯤꯚꯤꯅ ꯑꯈꯟꯅꯕ ꯄꯥꯎꯗꯝ ꯑꯣꯏꯅ ꯃꯤꯌꯥꯝꯗ ꯈꯨꯗꯣꯜ ꯇꯝꯖꯔꯤ꯫ ꯗꯣꯂꯤꯒꯤ ꯏꯃꯨꯡꯁꯤꯗ ꯂꯩꯔꯝꯂꯤꯕ ꯐꯤꯕꯝ ꯑꯁꯤꯗꯤ ꯅꯨꯃꯤꯠ ꯑꯗꯨꯗ, ꯗꯤꯁꯦꯝꯕꯔꯒꯤ ꯇꯥꯡ 21, ꯅꯨꯃꯤꯠ ꯑꯗꯨꯗ ꯈꯨꯠ ꯍꯥꯏꯔꯝꯗꯨꯅ ꯆꯠꯂꯨꯈꯤꯒꯦ ꯍꯥꯏꯅ ꯈꯨꯠ ꯍꯥꯏꯔꯝꯕ ꯑꯗꯨꯅ ꯏꯃꯨꯡ ꯑꯁꯤꯗꯒꯤ ꯊꯣꯛꯈꯤꯕ ꯑꯔꯣꯏꯕ ꯅꯨꯃꯤꯠ ꯑꯣꯏꯈꯤ꯫ ꯏꯃꯨꯡ ꯑꯁꯤꯗ ꯃꯍꯥꯛꯀꯤ ꯄꯨꯟꯁꯤꯅ ꯍꯤꯡꯂꯤꯉꯩ ꯃꯇꯝꯗ ꯍꯣꯠꯅꯔꯝꯕ, ꯃꯤꯌꯥꯝꯅ ꯅꯨꯡꯁꯤꯈꯤꯕ, ꯏꯃꯨꯡ ꯑꯁꯤꯅ ꯑꯍꯥꯟꯕ ꯐꯪꯖꯕ ꯑꯉꯥꯡꯅꯤ ꯈꯟꯅ ꯃꯤꯌꯥꯝꯅ ꯅꯨꯃꯤꯠ ꯊꯥ ꯌꯦꯡꯕꯒꯨꯝꯅ ꯌꯦꯡꯖꯔꯝꯕ ꯑꯗꯨ ꯅꯨꯃꯤꯠ ꯑꯗꯨꯅ ꯑꯔꯣꯏꯕ ꯑꯣꯏꯈꯤ꯫ ꯏꯃꯨꯡ ꯑꯁꯤꯅ ꯀꯔꯤ ꯀꯔꯤ ꯋꯥꯈꯜꯂꯣꯟ ꯐꯥꯎꯔꯤꯕꯒꯦ ꯍꯥꯏꯕꯗꯨ ꯃꯌꯥꯝ ꯄꯨꯟꯅ ꯌꯦꯡꯃꯤꯟꯅꯁꯤ꯫ ꯍꯧꯈꯤꯕ ꯆꯍꯤ ꯏꯪ 2022ꯒꯤ ꯑꯔꯣꯏꯕ ꯁꯔꯨꯛ, ꯗꯤꯁꯦꯝꯕꯔ 21ꯗ ꯃꯤꯀꯞ ꯃꯤꯔꯥꯎ ꯈꯣꯜꯇꯅ ꯅꯤꯟꯈꯤꯕ ꯌꯥꯏꯔꯤꯄꯣꯛ ꯊꯝꯕꯥꯜꯅꯨ ꯍꯥꯌꯔ ꯁꯦꯀꯦꯟꯗꯔꯤ ꯁ꯭ꯀꯨꯜꯒꯤ ꯁ꯭ꯇꯗꯤ ꯇꯨꯔ ꯆꯠꯄꯒꯤ ꯊꯧꯗꯣꯛ ꯀꯅꯥꯅ ꯀꯥꯎꯕ ꯉꯝꯒꯅꯤ? ꯊꯧꯗꯣꯛ ꯑꯗꯨꯗ ꯌꯥꯎꯈꯤꯕ ꯌꯥꯏꯔꯤꯄꯣꯛ ꯇꯣꯞ ꯆꯤꯡꯊꯥ ꯃꯈꯥ ꯂꯩꯀꯥꯏꯗꯒꯤ ꯃꯣꯏꯔꯥꯡꯊꯦꯝ ꯗꯣꯂꯤ ꯄꯤꯛꯂꯤꯉꯩꯗꯒꯤ ꯍꯧꯅ ꯃꯕꯣꯛ ꯑꯃꯗꯤ ꯃꯄꯨꯗ ꯅꯥꯎꯊꯤ ꯁꯥꯖꯗꯨꯅ ꯀꯦꯖꯅ ꯍꯧꯔꯛꯈꯤꯕꯅꯤ꯫ ꯗꯣꯂꯤꯒꯤ ꯑꯄꯣꯛꯄ ꯃꯣꯏꯔꯥꯡꯊꯦꯝ ꯅꯥꯎꯕꯅꯁꯨ ꯃꯆꯥꯒꯤꯗꯃꯛ ꯀꯔꯤꯗ ꯁꯣꯏꯈꯤꯒꯗꯒꯦ ꯈꯟꯅ ꯑꯉꯝꯕ ꯊꯥꯛꯇ ꯁꯦꯟꯅꯗꯨꯅ ꯂꯥꯛꯈꯤ꯫ ꯑꯃꯔꯣꯝꯗ, ꯍꯦꯛ ꯄꯣꯛꯆꯕ ꯃꯆꯥꯗꯒꯤ ꯍꯦꯟꯅ ꯂꯨꯅ ꯇꯧꯗꯨꯅ ꯃꯣꯏꯔꯥꯡꯊꯦꯝ ꯏꯟꯗꯤꯕꯂꯥꯅꯁꯨ ꯃꯆꯥ ꯁꯛꯅ ꯗꯣꯂꯤꯕꯨ ꯁꯦꯟꯅꯖꯈꯤ꯫ ꯑꯗꯨꯕꯨ ꯏꯃꯨꯡ ꯑꯁꯤꯒꯤ ꯃꯅꯤ ꯑꯣꯏꯅ ꯂꯩꯖꯔꯤꯕꯤ ꯗꯣꯂꯤꯕꯨ ꯑꯁꯤꯕ ꯀꯧꯕ ꯂꯥꯏꯅ ꯏꯃꯨꯡ ꯑꯁꯤꯗꯒꯤ ꯁꯦꯠꯇꯨꯅ ꯄꯨꯕꯤꯈꯤ꯫ ꯑꯔꯣꯏꯕ ꯑꯣꯏꯅ ꯗꯣꯂꯤ ꯃꯕꯦꯟꯕꯣꯛꯇ "ꯆꯠꯂꯨꯈꯤꯒꯦ ꯍꯅꯨꯕꯤ, ꯕꯥꯏ ꯕꯥꯏ" ꯍꯥꯏꯅ ꯒꯥꯔꯤ ꯃꯅꯥꯛꯇꯒꯤ ꯅꯣꯛꯅ ꯅꯣꯛꯅ ꯃꯈꯨꯠ ꯍꯥꯏꯔꯝꯕ ꯑꯗꯨꯅ ꯏꯃꯨꯡ ꯑꯁꯤꯗꯒꯤ ꯊꯋꯥꯏ ꯌꯥꯎꯅ ꯊꯣꯛꯈꯤꯕ ꯑꯁꯤꯕ ꯍꯛꯆꯥꯡ ꯑꯣꯏꯅ ꯏꯃꯨꯡ ꯑꯁꯤꯗ ꯍꯜꯂꯛꯈꯤ꯫ ꯗꯣꯂꯤꯒꯤ ꯃꯕꯦꯟꯕꯣꯛ ꯂꯩꯕꯥꯛ ꯂꯩꯅ ꯀꯞ ꯀꯞꯇꯨꯅ ꯃꯁꯨ ꯍꯜꯂꯛꯈꯤꯅꯤ ꯍꯥꯏꯅ ꯇꯦꯡꯊꯥꯍꯧꯔꯤ꯫ ꯀꯅꯥꯅꯕꯨꯗꯤ ꯈꯥꯡꯕ ꯉꯝꯒꯅꯤ? ꯑꯗꯨꯕꯨ ꯃꯁꯨ ꯍꯤꯡꯂꯤꯉꯩꯗ ꯇꯧꯔꯝꯕꯁꯤꯡ ꯉꯁꯤꯁꯨ ꯏꯃꯨꯡ ꯑꯁꯤꯅ ꯀꯥꯎꯕ ꯉꯝꯗꯅ ꯂꯩꯍꯧꯔꯤ꯫ ꯗꯣꯂꯤꯅ ꯍꯤꯡꯂꯤꯉꯩ ꯂꯥꯏꯔꯤꯛ ꯂꯥꯏꯁꯨꯗ ꯊꯋꯥꯏ ꯌꯥꯎꯔꯛꯄ, ꯏꯃꯨꯡ ꯃꯅꯨꯡꯒꯤꯗꯃꯛ ꯐꯤ ꯐꯥꯎꯕ ꯁꯥꯗꯨꯅ ꯍꯣꯠꯅꯈꯤꯕꯁꯤꯡ ꯉꯁꯤꯗꯤ ꯋꯥꯔꯤ ꯑꯣꯏꯅ ꯁꯣꯟꯅꯍꯧꯕ ꯅꯠꯇꯅ ꯃꯃꯤ ꯐꯥꯎꯕ ꯇꯥꯈꯤꯗ꯭ꯔꯦ꯫ ꯗꯣꯂꯤꯒꯤ ꯃꯧꯄ꯭ꯋꯥ ꯅꯨꯄꯥꯅ ꯆꯦꯆꯦ ꯍꯜꯂꯛꯈꯤꯅꯤ ꯍꯥꯏꯅ ꯃꯆꯦꯒꯤ ꯃꯥꯏꯀꯩꯗꯕꯨ ꯌꯦꯡꯍꯧꯔꯤ꯫ ꯍꯧꯖꯤꯛ ꯏꯃꯨꯡ ꯑꯁꯤꯗ ꯑꯣꯏꯔꯤꯕ ꯑꯃꯗꯤ ꯗꯣꯂꯤꯅ ꯇꯧꯔꯝꯕ ꯊꯕꯛ ꯊꯧꯔꯝ ꯀꯌꯥ ꯏꯃꯨꯡ ꯑꯁꯤꯅ ꯐꯣꯡꯗꯣꯔꯛꯄ ꯋꯥꯐꯝ ꯃꯤꯌꯥꯝꯗ ꯊꯝꯖꯔꯤ꯫ ꯃꯥꯗꯤ ꯂꯩꯀꯥꯏꯁꯤꯒꯤ ꯃꯧ ꯑꯃ, ꯀꯔꯤꯃ ꯊꯕꯛ ꯑꯃ ꯆꯠꯀꯅꯤ ꯍꯥꯏꯔꯁꯨ ꯀꯦꯕꯁꯦ ꯃꯥꯅ ꯍꯦꯛꯇ ꯆꯦꯜꯂꯒ ꯀꯦꯕꯤꯔꯨꯏ ꯃꯤꯕꯨ꯫ ꯃꯥꯏ ꯋꯥꯈꯜꯁꯦ ꯍꯩꯌꯦꯗꯅꯁꯨ ꯃꯌꯥꯝꯅ ꯍꯦꯛꯇ ꯀꯧꯅꯩ ꯃꯥꯕꯨ꯫ ꯃꯅꯦꯝ ꯃꯟꯗꯣꯟꯁꯤꯡ ꯂꯩꯔꯤꯁꯤꯡꯁꯤꯅ ꯃꯥꯅꯕꯨ ꯑꯗꯨꯝ ꯀꯧꯏ, ꯑꯗꯨꯝ ꯆꯦꯟꯅꯕꯤꯔꯦ꯫ ꯏꯃꯨꯡ ꯃꯅꯨꯡꯗ ꯂꯥꯛꯑꯦ, ꯏꯃꯨꯡ ꯃꯅꯨꯡꯗ ꯃꯥ ꯀꯔꯤꯝꯇ ꯑꯩꯁꯨꯁꯦ ꯑꯀꯥꯏꯕ ꯊꯕꯛ ꯇꯧꯗꯦ꯫ ꯊꯣꯡꯕ ꯊꯥꯛꯄ ꯐꯪꯉꯦ, ꯃꯥꯕꯨ ꯍꯩꯕ ꯂꯩꯇꯦ꯫ ꯃꯁꯥꯁꯨ ꯃꯁꯛꯁꯨ ꯐꯖꯩ, ꯃꯁꯥꯁꯨ ꯅꯥꯜꯂꯤ, ꯃꯕꯨꯛꯁꯨ ꯐꯩ꯫ ꯃꯃꯥꯅ ꯆꯦꯡ ꯇꯧꯔꯒ ꯕꯣꯔꯥ ꯑꯍꯨꯝꯒꯤ ꯆꯦꯡꯗꯨ ꯂꯥꯛꯇ ꯂꯪꯊꯣꯛꯑ ꯊꯝꯃꯤ, ꯋꯥ ꯑꯃ ꯁꯤꯗꯧꯔꯦꯅ꯫ ꯃꯥꯅ ꯊꯣꯛ ꯍꯦꯛꯇ ꯃꯄꯥꯡꯒꯜꯁꯨ ꯀꯜꯂꯤ, ꯊꯥꯡꯖꯜꯂꯤ, ꯍꯦꯛꯇ ꯀꯜꯂꯤ꯫ ꯑꯋꯥꯠꯄ ꯂꯩꯇꯕꯅꯦ꯫ ꯑꯗꯨꯅ ꯂꯥꯏꯅ ꯄꯥꯝꯈꯤꯕꯅꯦ ꯏꯕꯨꯡꯉꯣ꯫ ꯃꯥꯅ ꯍꯥꯏꯔꯝꯃꯗꯤ ꯏꯁꯤꯒꯨꯟ ꯆꯠꯂꯝꯗꯥꯏ, ꯏꯁꯤꯒꯨꯟꯒꯤ ꯀꯔꯤ ꯄꯣꯔꯀꯥꯟꯗꯗꯤ, "ꯕꯣꯟꯅꯨꯕꯤ, ꯑꯩ ꯆꯠꯂꯨꯒꯦꯅ" ꯏꯅꯥꯛꯇ ꯆꯪꯉꯛꯏ꯫ ꯑꯩꯅ ꯃꯥ ꯃꯅꯝ ꯅꯝꯃꯒ ꯃꯈꯨꯠꯇ ꯆꯤꯛꯍꯧꯋꯤ꯫ ꯅꯨꯃꯤꯠꯇꯨꯃꯗꯤ ꯑꯩꯅ ꯆꯤꯛꯍꯧꯗ꯭ꯔꯦ꯫ ꯁꯤꯗꯒꯤ ꯃꯥꯅ ꯃꯕꯣꯛꯅ ꯃꯁꯝ ꯍꯥꯠꯄꯤꯔꯒ ꯊꯣꯛꯈꯤꯗ ꯒꯥꯔꯤ ꯃꯆꯥ ꯃꯊꯛꯇ ꯑꯁꯤ ꯌꯧꯔꯀꯥꯟꯗ, "ꯕꯣꯟꯅꯨꯕꯤ ꯕꯥꯏ" ꯍꯥꯏꯔꯝꯃꯤ ꯅꯨꯃꯤꯠꯇꯨꯃꯗꯤ꯫ ꯃꯥꯅ ꯑꯩꯅ ꯏꯅꯥꯛꯇ ꯅꯛꯁꯟꯃꯤꯟꯅꯍꯧꯗ꯭ꯔꯦ꯫ ꯑꯩꯅ ꯊꯣꯛꯂꯛꯑꯁꯤꯗ ꯂꯩꯔꯤꯉꯩꯗ, "ꯑꯣ ꯏꯕꯦꯝꯃ, ꯀꯨꯟꯖꯔꯥꯅꯤ, ꯏꯟꯊꯣꯛꯅ ꯄꯦꯟꯗꯦꯗꯀꯣ ꯏꯕꯦꯝꯃ꯫" ꯑꯗꯩ ꯑꯩꯈꯣꯏꯒꯤ ꯕꯥꯃꯣꯟ ꯂꯩꯀꯥꯏꯗꯒꯤ ꯑꯉꯥꯡ ꯑꯃ ꯏꯆꯥꯅꯨꯄꯥꯒꯤ ꯃꯅꯥꯛꯇ ꯍꯦꯛ ꯍꯦꯛ ꯂꯥꯛꯏ꯫ ꯃꯥ ꯂꯥꯛꯑꯒ, "ꯕꯣ, ꯅꯪ ꯌꯨꯝ ꯆꯠꯂꯣ" ꯍꯥꯏ꯫ "ꯑꯦ, ꯑꯩꯁꯨ ꯅꯪ ꯉꯥꯏꯔꯤꯃꯤꯅꯦ, ꯁꯣ ꯄꯤꯔꯝꯒꯦꯅ꯫ ꯑꯩ ꯆꯠꯅꯤꯡꯉꯃꯤꯅ ꯌꯨꯝꯗ, ꯌꯥꯝ ꯆꯠꯅꯤꯡꯉꯖꯥꯠꯅꯤ ꯌꯨꯝꯗ꯫ ꯑꯩ ꯐꯤ ꯁꯥꯗꯧꯕ ꯂꯩꯍꯧꯔꯤꯃꯦ, ꯑꯗꯣ ꯑꯩ ꯆꯠꯅꯤꯡꯉꯃꯤꯅ꯫" ꯑꯗ, "ꯆꯠꯂꯣ, ꯆꯠꯂꯣ" ꯍꯥꯏ꯫ "ꯆꯠꯂꯣ" ꯍꯥꯏ꯫ "ꯅꯪꯅ ꯑꯩ ꯆꯠꯂꯣ ꯍꯥꯏꯁꯤ ꯇꯥꯜꯂꯤꯁꯤ ꯀꯩꯒꯤꯅꯣ? ꯀꯩꯗꯧꯕ ꯌꯥꯎꯔꯦ?" ꯍꯥꯏ꯫ "ꯀꯩ ꯇꯧꯗꯦ, ꯀꯩꯁꯨ ꯇꯧꯗꯦ, ꯆꯠꯂꯣ" ꯍꯥꯏꯔꯤꯉꯩꯗꯨꯗ ꯃꯃꯥꯟꯅꯕ ꯑꯃꯅ ꯃꯉꯣꯟꯗ ꯐꯣꯟ ꯇꯧꯔꯛꯑꯦ꯫ ꯐꯣꯟ ꯇꯧꯔꯛꯇꯨꯗ ꯅꯣꯏ ꯇꯣꯞꯀꯤ ꯂꯥꯏꯃꯥꯡ ꯃꯄꯥꯗ ꯏꯁꯤꯒꯨꯜ ꯑꯃ ꯂꯩꯕꯗꯨꯒꯤ ꯑꯉꯥꯡ, ꯀꯔꯤ, ꯅꯣꯏꯒꯤ ꯏꯁꯦꯀꯥꯁꯟ ꯆꯠꯈꯤꯕ꯭ꯔꯥ ꯍꯥꯏ꯫ ꯑꯗ ꯃꯥꯅ ꯆꯠꯈꯤ ꯍꯥꯏꯅ ꯈꯨꯝꯃꯤ꯫ ꯑꯩ ꯈꯔ ꯈꯔ ꯅꯨꯡꯉꯥꯏꯇꯕꯁꯦ ꯀꯩꯅꯣꯝꯃ ꯐꯥꯎꯋꯦ ꯑꯩꯉꯣꯟꯗ꯫ ꯑꯗꯒꯤ ꯃꯥꯅ ꯍꯥꯏꯔꯛꯑꯦ, "ꯅꯣꯏꯒꯤ ꯊꯥꯡꯖꯝꯅꯦꯅ ꯑꯉꯥꯡ ꯑꯃ ꯂꯩꯇ꯭ꯔꯦ, ꯑꯗꯨꯒ ꯌꯨꯝ ꯂꯣꯟꯅꯕꯅꯤ ꯍꯥꯏ, ꯌꯨꯝ ꯊꯪꯅꯕ ꯑꯉꯥꯡ ꯑꯅꯤ ꯑꯃꯒ ꯃꯣꯏ ꯃꯔꯤ ꯂꯩꯇ꯭ꯔꯦꯅ ꯍꯥꯏꯅꯦ ꯍꯥꯏꯗꯨꯗꯩ ꯑꯩꯁꯨ ꯑꯗꯨꯝ, ꯍꯩꯁ, ꯊꯪꯅꯕ ꯍꯥꯏꯗꯤ ꯁꯤ ꯊꯪꯅꯔꯤꯁꯤꯅꯤꯅꯕ꯫ ꯑꯩꯁꯦ ꯁ꯭ꯋꯥꯏ ꯍꯦꯛ ꯂꯥꯎꯈꯤꯗꯅ ꯑꯩ ꯍꯥꯅ ꯍꯥꯏꯔꯒ ꯑꯩ ꯇꯨꯊꯔꯦ꯫ ꯑꯗꯨ ꯍꯧꯖꯤꯛꯀꯤ ꯑꯉꯥꯡꯗꯨꯅ ꯑꯩꯁꯦ ꯊꯥꯡꯖꯜꯂꯒ ꯃꯥꯡꯒꯣꯟ ꯃꯇꯦꯛ ꯑꯃꯗꯩꯗꯨꯗꯩꯗꯤ ꯏꯁꯤꯡ, ꯂꯋꯥꯏꯁꯤ ꯆꯣꯠꯂꯝꯃꯤ꯫ ꯑꯩꯅ ꯒ꯭ꯌꯥꯟ ꯇꯥꯔꯛꯄꯗ ꯏꯁꯤꯡ ꯊꯥꯕꯤꯗꯅ ꯃꯥꯅ ꯏꯁꯤꯡꯒ ꯈꯔ ꯄꯤꯊꯛ ꯈꯣꯠꯊꯛ ꯇꯧꯔ ꯃꯥꯅꯦ꯫ ꯑꯩꯁꯦ ꯃꯤꯠꯁꯦ ꯎꯔꯨꯗ꯭ꯔꯦ꯫ ꯑꯩ ꯉꯥꯏꯍꯥꯛ ꯒ꯭ꯌꯥꯟ ꯃꯥꯡꯉꯨꯏ꯫ ꯑꯗꯩ ꯌꯥꯝꯅ ꯒ꯭ꯌꯥꯟꯁꯦ ꯇꯥꯔꯀꯥꯟꯗ, "ꯏꯕꯨꯡꯉꯣ ꯀꯥꯏꯈꯨ, ꯏꯕꯣꯛ ꯆꯠꯂꯒꯦ꯫" ꯑꯩ ꯃꯥꯅ, "ꯏꯕꯣꯛ ꯀꯩ ꯇꯧꯗꯦ꯫" ꯑꯩꯅ ꯍꯧꯖꯤꯛ ꯍꯪꯕꯗꯅꯦ, "ꯏꯕꯣꯛ ꯗꯣꯂꯤ ꯑꯗꯨꯗꯤ ꯀꯩ ꯇꯧꯗꯦ, ꯀꯩ ꯇꯧꯗꯦ" ꯍꯥꯏ꯫ ꯑꯗꯨꯕꯨ ꯍꯪꯒꯦꯅ ꯃꯥꯅ ꯈꯨꯗꯛꯇꯨꯗ ꯑꯃꯨꯛꯀ ꯐꯣꯟ ꯇꯧꯔ ꯀꯅꯥꯗꯅꯣ ꯑꯃ ꯍꯪꯕꯗ, "ꯑꯣ, ꯃꯥꯗꯤ ꯗꯥꯛꯇꯔ ꯌꯧꯈ꯭ꯔꯦ꯫ ꯗꯥꯛꯇꯔꯗ, ꯃꯥꯗꯤ ꯔꯥꯖꯅꯤꯇꯤ ꯍꯥꯏꯕ ꯗꯥꯛꯇꯔ ꯍꯥꯏꯕꯅꯦ, ꯑꯗꯨꯗ ꯄꯨꯁꯟꯈ꯭ꯔꯦ꯫ ꯃꯥꯗꯤ ꯀꯩꯁꯨ ꯇꯧꯗꯦ, ꯃꯥ ꯂꯥꯏꯀꯟꯅꯔꯤ, ꯏꯟꯊꯤꯅ ꯐꯖꯅ ꯂꯥꯏꯀꯟꯅꯔꯤꯅ" ꯈꯨꯝꯃꯛꯏ ꯅꯨꯄꯥ ꯑꯃꯅ꯫ ꯑꯗꯨꯗ ꯌꯥꯡꯅ, "ꯑꯦ, ꯏꯁꯨ ꯁꯤꯗꯤ ꯁꯤꯗꯕꯣꯔꯦꯅ" ꯌꯥꯡꯅ, "ꯑꯩ ꯆꯠꯂꯒꯦ ꯑꯗꯨꯗꯤ꯫" ꯑꯩꯗꯤ ꯄꯥꯈꯠꯂꯨꯔꯦꯗꯅ ꯃꯣꯏꯅ ꯍꯥꯏꯔꯛꯄꯗꯨꯗ ꯑꯩꯅ, "ꯑꯩ ꯆꯠꯂꯒꯦꯅ" ꯊꯣꯛꯂꯛꯄꯗ ꯑꯩ ꯈꯣꯡ ꯊꯥꯡ ꯉꯝꯗ꯭ꯔꯦ꯫ ꯑꯗ ꯃꯤ ꯑꯃ ꯂꯥꯛꯄꯗ ꯒꯥꯔꯤꯗꯨ ꯑꯝꯇ ꯋꯥꯏꯒꯦ ꯍꯥꯏꯗ, ꯑꯩꯈꯣꯏ ꯊꯕꯛ ꯑꯊꯨꯕꯩꯅꯦꯅ ꯄꯤꯔꯝꯗ꯭ꯔꯦ, ꯆꯠꯈ꯭ꯔꯦ꯫ ꯑꯗꯩ ꯒꯥꯔꯤ ꯃꯊꯪ ꯑꯃ ꯂꯥꯛꯄꯗ ꯑꯃꯨꯛ ꯃꯥꯅ, "ꯀꯀꯥ ꯅꯦꯇ꯭ꯔꯒꯤ ꯃꯃꯥꯅꯤ, ꯁꯤ ꯑꯃꯨꯛꯇ ꯊꯤꯟꯕꯤꯔꯨꯒꯦ, ꯒꯥꯔꯤꯗꯣ ꯑꯃꯨꯛꯇ ꯄꯤꯌꯨ" ꯍꯥꯏꯗꯦ꯫ "ꯑꯦ, ꯁꯦ, ꯁꯦ," ꯑꯩꯅ ꯍꯥꯏ, "ꯒꯥꯔꯤꯗꯨ ꯇꯣꯡꯉ ꯂꯥꯛꯑꯣ ꯏꯕꯣꯛ," ꯑꯩꯅ ꯍꯥꯏꯔꯤꯉꯩꯗꯨꯗ ꯑꯩꯈꯣꯏꯒꯤ ꯏꯆꯥ ꯅꯨꯄꯥ ꯑꯃ ꯂꯥꯛꯑꯒ ꯌꯥ ꯑꯗꯨꯝ ꯀꯥꯔꯦ꯫ ꯑꯗꯣ ꯑꯩ ꯏꯕꯣꯛꯇ ꯊꯥꯖꯗ꯭ꯔꯦ꯫ ꯀꯩꯅꯣꯝꯃ ꯏꯇꯧ ꯇꯧꯔꯦꯕ꯫ ꯒ꯭ꯌꯥꯟ ꯑꯗꯨꯝ ꯃꯇꯦꯛ ꯃꯇꯦꯛ ꯑꯗꯨꯝ, ꯍꯧꯖꯤꯛꯁꯨ ꯅꯨꯡꯉꯥꯏꯗ ꯑꯍꯤꯡ ꯇꯨꯝꯃꯁꯨ ꯐꯟ ꯐꯟ ꯑꯗꯨꯝ ꯆꯣꯡꯈꯠꯂꯤꯗ ꯏꯕꯨꯡꯉꯣ ꯏꯁꯥꯁꯦ꯫ ꯂꯣꯏꯅꯕꯅꯤꯅ ꯑꯗꯨꯝ ꯂꯣꯏꯅꯃꯤꯅ ꯃꯉꯣꯟꯗ ꯀꯣꯏꯕ ꯅꯨꯄꯥ ꯐꯥꯎ ꯏꯃꯥꯟꯅꯕꯗꯧꯅ ꯍꯥꯏꯗꯣꯛꯏꯗꯣ ꯑꯩꯉꯣꯟꯗ꯫ ꯀꯔꯝꯕ ꯀꯥꯟꯗ ꯑꯩꯅ ꯀꯥꯎꯒꯅꯤꯅꯣ ꯏꯕꯣ? ꯃꯥꯒꯤ ꯑꯉꯥꯡ ꯅꯨꯄꯥꯗꯨꯕꯨ ꯑꯩꯉꯣꯟꯗ ꯌꯦꯡꯍꯜꯂꯤꯗꯣ ꯐꯣꯟꯗ꯫ ꯑꯩꯅ ꯀꯔꯝꯍꯥꯏꯅ ꯀꯥꯎꯗꯣꯏꯅꯣ? ꯃꯃꯥ ꯃꯄꯥ ꯃꯄꯨ ꯑꯣꯏꯅ ꯃꯕꯨ ꯑꯣꯏꯅ ꯉꯥꯡꯕꯤꯌꯦꯅ꯫ ꯅꯪ ꯈꯪꯍꯟꯒꯅꯨꯀꯣ, ꯁꯤ ꯕꯕꯥꯗ ꯈꯔ ꯇꯥꯛꯎꯅꯨꯀꯣ, ꯍꯥꯏꯗꯣꯛꯎꯅꯨ ꯍꯥꯏꯅ ꯍꯥꯏꯔꯒ, ꯀꯔꯤ ꯆꯥꯅꯤꯡꯉꯤꯁꯤ ꯂꯩꯌꯣꯗ ꯂꯩꯍꯜꯂꯛꯀꯦꯅꯦ ꯀꯥꯏꯅ ꯂꯛꯅꯗꯅ ꯑꯩꯉꯣꯟꯗ ꯀꯕꯤ ꯀꯩꯗꯧꯉꯩꯗ ꯑꯩꯅ ꯀꯥꯎ ꯉꯝꯃꯣꯏ ꯉꯝꯃꯣꯏꯗꯕ ꯋꯥꯔꯤꯁꯤ ꯌꯥꯝ ꯊꯝꯃꯝꯃꯦꯕ ꯑꯩꯉꯣꯟꯗ꯫ ꯉꯝꯃꯔꯣꯏ ꯏꯕꯨꯡꯉꯣ, ꯑꯩ ꯁꯤꯗ ꯁꯨꯝ ꯆꯦꯟꯅꯔꯗꯕꯅꯤ ꯃꯁꯤ꯫ ꯐꯤꯁꯨ ꯁꯥꯃꯤꯟꯅꯔꯤꯌꯦ ꯍꯧꯖꯤꯛꯁꯨ꯫ ꯃꯥꯒꯤꯅ ꯀꯣꯟ, ꯑꯩꯅ ꯌꯣꯡꯐꯝ꯫ ꯅꯥ ꯊꯥꯕ ꯍꯥꯟ ꯇꯥꯟꯁꯤ ꯍꯥꯏ꯫ ꯃꯥꯅ ꯑꯅꯤ ꯀꯣꯟꯈ꯭ꯔꯒ, "ꯍꯅꯨꯕꯤ, ꯅꯪ ꯍꯧꯖꯤꯛꯐꯥꯎ ꯀꯣꯟꯗ꯭ꯔꯤꯗꯨꯗꯤ ꯌꯥꯡꯅ ꯑꯅꯤ ꯍꯥꯜꯂꯦ, ꯐꯣꯟ ꯑꯃꯨꯛ ꯌꯦꯡꯊꯣꯛꯈꯤꯒꯦ ꯑꯗꯨꯗꯤ" ꯍꯥꯏꯅ ꯐꯣꯟ ꯌꯦꯡꯊꯣꯛꯑꯒ ꯍꯦꯛ ꯂꯩ ꯃꯥꯅ꯫ ꯅꯥ ꯊꯥꯕ ꯃꯥꯅ ꯍꯥꯜꯂꯦꯅ꯫ ꯏꯃꯥꯏ, ꯃꯥꯏ, ꯃꯥꯏ, ꯃꯥꯒꯤ ꯋꯥꯔꯤ ꯂꯣꯏꯔꯣꯏ ꯏꯕꯨꯡꯉꯣ, ꯂꯣꯏꯔꯣꯏ꯫ ꯑꯩ ꯏꯁꯨ ꯅꯨꯄꯤꯗꯨꯒꯤ ꯋꯥꯔꯤ ꯂꯣꯏꯔꯣꯏ꯫ ꯃꯥꯒꯤ ꯃꯩꯆꯥꯛ ꯂꯣꯏꯔꯣꯏ꯫ ꯃꯄꯥ ꯑꯄꯪꯕ, ꯃꯄꯨ ꯑꯄꯪꯕꯁꯦ, ꯃꯄꯨꯁꯤꯅ ꯐꯪꯉꯤ꯫ ꯃꯥ ꯀꯩꯗꯧ ꯐꯤ ꯁꯥꯍꯜꯂꯨꯅꯨ, ꯂꯥꯏꯔꯤꯛ ꯄꯥꯍꯜꯂꯨ꯫ ꯑꯩ ꯑꯁꯥ ꯆꯥꯎꯅ ꯊꯝꯃꯤ ꯃꯉꯣꯟꯗ꯫ ꯃꯥꯅ ꯇꯣꯂꯣꯞ ꯆꯥꯔꯒ ꯑꯩ ꯌꯦꯟꯅꯔ ꯆꯥꯗꯧꯔꯤꯕꯅꯦꯅ ꯃꯄꯨꯁꯤ ꯋꯥꯈꯜ ꯆꯥꯎꯅ ꯂꯩꯖꯈ꯭ꯔꯕꯖꯥꯠꯅꯤ꯫ ꯁ꯭ꯀꯨꯜ ꯃꯅꯨꯡꯗ ꯂꯥꯏꯔꯤꯛꯁꯨ ꯃꯥꯅ ꯍꯦꯜꯂꯤ ꯍꯥꯏ꯫ ꯃꯤꯅ ꯑꯗꯨꯝ ꯍꯥꯏꯅꯔꯛꯄꯗꯨꯗ ꯐꯕ ꯂꯥꯏꯔꯤꯛ ꯐꯩ ꯍꯦꯜꯂꯤ ꯈꯣꯠꯂꯦꯅ ꯍꯥꯏꯅꯔꯛꯄꯗꯨꯗ ꯅꯨꯃꯤꯠꯁꯤꯁꯨ ꯆꯠꯀꯅꯨ ꯍꯥꯏ ꯃꯄꯥꯅ꯫ ꯆꯠꯈꯤꯕ ꯌꯥꯔꯣꯏꯅ 5 10ꯅꯤ ꯂꯩꯔꯤꯉꯩꯗ ꯍꯥꯏꯅꯕꯗꯨꯅ, "ꯕꯕꯥ, ꯑꯩ ꯀꯦꯇꯦꯜ ꯑꯩꯗꯨ ꯑꯣꯏꯔꯨꯔꯦ꯫ ꯄꯩꯁꯥ ꯅꯨꯡꯁꯥ ꯑꯩ ꯈꯨꯠꯇ ꯂꯣꯏꯅ ꯂꯥꯛꯑꯒ ꯑꯩꯅ ꯁꯤꯟ ꯂꯥꯡꯒꯗꯧꯔꯤꯃꯤ꯫ ꯑꯩ ꯆꯠꯀꯦ" ꯍꯥꯏ꯫ ꯃꯅꯦ ꯍꯣꯏꯗ ꯆꯠꯈ꯭ꯔꯦ꯫ ꯌꯥꯝꯕꯦꯝꯗ ꯅꯣꯡꯃꯥꯏꯖꯤꯡ ꯅꯨꯃꯤꯠꯇ ꯃꯅꯦ ꯍꯣꯏꯗ ꯆꯠꯈ꯭ꯔꯦ꯫ ꯅꯣꯡꯉꯥꯜꯂ ꯃꯄꯥꯅ ꯐꯣꯟ ꯇꯧꯏ, "ꯂꯥꯛꯑꯣ" ꯍꯥꯏꯅ꯫ "ꯕꯕꯥ, ꯍꯌꯦꯡ ꯑꯌꯨꯛ ꯉꯟꯇꯥ ꯂꯥꯛꯑꯒꯦꯅ" ꯈꯨꯝꯃꯛꯑꯦ꯫ ꯑꯗꯨꯒ ꯇꯧꯔꯤꯁꯤꯗꯤ ꯏꯕꯣ, ꯑꯩ ꯍꯥꯏꯐꯝ ꯈꯪꯗꯦꯗ, ꯃꯥꯏ ꯋꯥꯔꯤꯁꯤ ꯂꯣꯏꯔꯣꯏ꯫ ꯃꯥꯏ ꯋꯥꯔꯤꯁꯤ ꯂꯣꯏꯔꯣꯏꯅꯦ ꯏꯕꯨꯡꯉꯣ꯫ ꯑꯩ ꯏꯕꯦꯝꯃꯒꯤ ꯀꯨꯟꯖꯔꯥꯅꯤꯒꯤ ꯋꯥꯔꯤ ꯂꯣꯏꯔꯣꯏ꯫